ꯔꯁꯤꯌꯥꯒꯤ S-400 missile defence system ꯍꯧꯖꯤꯛ ꯏꯟꯗꯤꯌꯥꯗ ꯌꯧꯔꯛꯈ꯭ꯔꯦ꯫ ꯀꯔꯤꯒꯤꯗꯃꯛꯇ USAꯅ ꯏꯟꯗꯤꯌꯥꯒꯤ ꯃꯊꯛꯇ ꯋꯥꯐꯝ ꯑꯃ ꯐꯥꯎꯕ ꯐꯣꯡꯗꯣꯛꯇ꯭ꯔꯤꯕꯅꯣ? ꯑꯅꯧꯕ ꯚꯤꯗꯤꯑꯣ ꯑꯃꯗ ꯑꯃꯨꯛꯀ ꯍꯟꯅ ꯇꯔꯥꯝꯅ ꯑꯣꯛꯆꯔꯤ꯫ ꯉꯁꯤꯒꯤ ꯚꯤꯗꯤꯑꯣ ꯑꯁꯤꯗ USꯅ ꯑꯇꯣꯞꯄ ꯀꯟꯇ꯭ꯔꯤꯁꯤꯡꯗꯗꯤ ꯔꯁꯤꯌꯥꯒ ꯗꯤꯐꯦꯟꯁ ꯗꯤꯜ ꯇꯧꯕꯒꯤꯗꯃꯛꯇ ꯁꯦꯡꯁꯟ ꯇꯧꯔꯒ ꯀꯔꯤꯒꯤꯗꯃꯛꯇ ꯏꯟꯗꯤꯌꯥꯗ S-400 missile defence system ꯑꯁꯤ ꯂꯥꯛꯂꯕ ꯐꯥꯎꯕ ꯃꯇꯤꯛ ꯆꯥꯕ ꯋꯥꯐꯝ ꯑꯃꯠꯇ ꯐꯣꯡꯗꯣꯛꯇꯅ ꯂꯩꯔꯤꯕꯅꯣ? ꯑꯗꯨꯒ ꯀꯔꯤꯒꯤꯗꯃꯛꯇ ꯏꯟꯗꯤꯌꯥ ꯁꯦꯡꯁꯟ ꯇꯧꯕ ꯑꯁꯤ USAꯒꯤ ꯑꯣꯏꯅ ꯌꯥꯝꯅ ꯂꯨꯕ ꯈꯣꯡꯊꯥꯡ ꯑꯃ ꯑꯣꯏꯒꯗꯧꯔꯤꯕꯅꯣ? ꯏꯍꯥꯟ ꯍꯥꯟꯕꯗ USAꯒꯤ ꯄꯥꯎꯈꯨꯝ ꯑꯣꯏꯅ ꯏꯟꯗꯤꯌꯥꯅ S-400 missile defence system ꯑꯁꯤ ꯂꯩꯔꯤꯕ ꯑꯁꯤ ꯌꯨꯝꯂꯣꯟꯅꯔꯤꯕ ꯀꯟꯇ꯭ꯔꯤ ꯄꯥꯀꯤꯁꯇꯥꯟꯅ ꯉꯥꯏꯍꯥꯛ ꯂꯩꯇꯅ ꯅ꯭ꯌꯨꯀ꯭ꯂꯤꯌꯔ ꯑꯦꯇꯦꯛ ꯆꯠꯊꯒꯅꯤ ꯍꯥꯏꯕ ꯋꯥꯐꯝ ꯑꯁꯤ ꯍꯟꯖꯤꯟ ꯍꯟꯖꯤꯟꯅ ꯐꯣꯡꯗꯣꯛꯂꯤꯕꯅꯤ, ꯏꯚꯟ UNꯗ ꯐꯥꯎꯕ ꯐꯣꯡꯗꯣꯛꯂꯤꯕꯅꯤ꯫ ꯍꯥꯏꯔꯤꯕ ꯋꯥꯐꯝ ꯑꯁꯤ ꯂꯩꯕꯅ ꯏꯟꯗꯤꯌꯥꯅ ꯗꯤꯐꯦꯟꯁ ꯁꯤꯁꯇꯦꯝ ꯑꯁꯤ ꯂꯩꯔꯤꯕ ꯑꯁꯤ ꯑꯩꯈꯣꯏꯒꯤ ꯀꯟꯇ꯭ꯔꯤ ꯑꯁꯤ ꯉꯥꯛꯊꯣꯛꯆꯅꯕꯒꯤꯗꯃꯛꯇ ꯌꯥꯝꯅ ꯃꯊꯧ ꯇꯥꯕ ꯃꯔꯝ ꯑꯃ ꯂꯩꯕꯗꯒꯤ ꯂꯩꯔꯤꯕꯅꯤ ꯍꯥꯏꯕꯁꯤ ꯄꯥꯎꯈꯨꯝ ꯑꯣꯏꯅ ꯂꯩꯔꯤ꯫ ꯃꯁꯤꯅ ꯃꯔꯝ ꯑꯣꯏꯗꯨꯅ ꯁꯦꯡꯁꯟ ꯇꯧꯕ ꯇꯥꯔꯒꯁꯨ ꯌꯥꯝꯅ ꯀꯥ ꯍꯦꯟꯅ ꯆꯥꯎꯅ ꯁꯦꯡꯁꯟ ꯇꯧꯅꯤꯡꯉꯥꯏꯒꯤ ꯃꯔꯝ ꯑꯗꯨ ꯂꯩꯇꯦ꯫ ꯃꯊꯪꯗꯅ ꯍꯧꯖꯤꯛ USꯀꯤ ꯈ꯭ꯋꯥꯏꯗꯒꯤ ꯆꯥꯎꯕ ꯊ꯭ꯔꯦꯠ ꯑꯁꯤ ꯆꯥꯏꯅꯥ ꯀꯥꯎꯟꯇꯔ ꯇꯧꯕ ꯍꯥꯏꯕ ꯑꯁꯤꯅꯤ꯫ ꯆꯥꯏꯅꯥ ꯀꯥꯎꯟꯇꯔ ꯇꯧꯕ ꯍꯥꯏꯕꯁꯤꯅ ꯃꯈꯣꯏꯒꯤ ꯈ꯭ꯋꯥꯏꯗꯒꯤ ꯆꯥꯎꯕ ꯑꯦꯝꯅꯤ ꯍꯧꯖꯤꯛꯀꯤ ꯑꯣꯏꯅ꯫ ꯑꯗꯨꯒ ꯁꯥꯎꯠ ꯑꯦꯁꯤꯌꯥ ꯑꯃꯁꯨꯡ ꯏꯟꯗꯤꯌꯟ ꯑꯣꯁꯤꯟꯒꯤ ꯔꯤꯖꯟ ꯑꯁꯤꯗ ꯆꯥꯏꯅꯥꯕꯨ ꯀꯥꯎꯟꯇꯔ ꯇꯧꯕ ꯉꯝꯒꯗꯧꯔꯤꯕ ꯀꯟꯇ꯭ꯔꯤ ꯑꯁꯤ ꯏꯟꯗꯤꯌꯥ ꯈꯛꯇꯅꯤ꯫ ꯂꯥꯟꯖꯥꯎꯃꯛꯇꯤ ꯊꯣꯛꯇꯕꯅꯤꯅ USꯇꯤ ꯁꯨꯄꯔ ꯄꯥꯋꯔ ꯑꯣꯏꯕ ꯀꯟꯇ꯭ꯔꯤ ꯑꯃꯈꯛꯅꯤꯅ ꯃꯈꯣꯏꯅ ꯗꯥꯏꯔꯦꯛ ꯒ꯭ꯔꯥꯎꯟꯗ ꯀꯨꯝꯊꯔꯛꯇꯨꯅ ꯃꯥꯏ ꯃꯥꯏ ꯑꯣꯟꯁꯤꯟꯅꯗꯨꯅ ꯆꯥꯏꯅꯥꯒ ꯊꯦꯡꯅꯕ ꯍꯥꯏꯕꯁꯤꯗꯤ ꯇꯥꯡꯅ ꯊꯣꯛꯀꯅꯤ꯫ ꯃꯔꯝ ꯑꯁꯤꯅ ꯆꯥꯏꯅꯥꯒ ꯌꯥꯅꯗꯕ ꯀꯟꯇ꯭ꯔꯤꯁꯤꯡ ꯑꯁꯤꯗ ꯃꯄꯥꯡꯒꯜ ꯀꯟꯈꯠꯍꯟꯕ ꯑꯃꯁꯨꯡ ꯆꯥꯏꯅꯥꯒꯤ ꯃꯥꯌꯣꯛꯇ ꯊꯕꯛ ꯇꯧꯍꯟꯕ ꯍꯥꯏꯕꯁꯤꯅ ꯃꯈꯣꯏꯒꯤ ꯑꯣꯏꯕ ꯑꯦꯝꯅꯤ꯫ ꯃꯔꯝ ꯑꯁꯤꯅ ꯏꯟꯗꯤꯌꯥ ꯑꯁꯤꯁꯨ ꯃꯁꯤꯒꯤꯗꯃꯛꯇ ꯌꯥꯝꯅ ꯆꯥꯎꯕ ꯇꯥꯔꯒꯦꯠ ꯑꯃꯅꯤ USAꯒꯤ꯫ ꯏꯟꯗꯣ ꯄꯦꯁꯤꯐꯤꯛ ꯔꯤꯖꯟꯒꯤ ꯑꯣꯏꯅꯁꯨ ꯆꯥꯏꯅꯥꯒ ꯌꯥꯅꯗꯕ ꯀꯟꯇ꯭ꯔꯤ ꯑꯁꯇ꯭ꯔꯦꯂꯤꯌꯥ ꯑꯁꯤꯗ ꯅ꯭ꯌꯨꯀ꯭ꯂꯤꯌꯔ ꯁꯕꯃꯦꯔꯤꯟ ꯄꯤꯁꯤꯟꯅꯕꯒꯤꯗꯃꯛꯇ ꯍꯣꯠꯅꯗꯨꯅ ꯃꯄꯥꯡꯒꯜ ꯀꯟꯈꯠꯍꯟꯅꯕ ꯍꯣꯠꯅꯔꯤꯕ ꯑꯁꯤꯅꯤ꯫ ꯆꯥꯏꯅꯥꯅ ꯃꯈꯣꯏꯅ ꯄꯥꯋꯔꯐꯨꯜ ꯑꯣꯏ ꯍꯥꯏꯗꯨꯅ ꯗꯤꯁꯀ꯭ꯔꯤꯃꯤꯅꯦꯠ ꯇꯧꯗꯨꯅ ꯂꯩꯔꯤꯕ ꯀꯟꯇ꯭ꯔꯤꯁꯤꯡ ꯅꯠꯇ꯭ꯔꯒꯅ ꯃꯈꯣꯏꯒ ꯌꯥꯅꯗꯕ ꯉꯥꯏꯍꯥꯛ ꯂꯩꯇꯅ ꯈꯠꯅꯗꯨꯅ ꯂꯩꯕ ꯀꯟꯇ꯭ꯔꯤꯁꯤꯡ ꯑꯁꯤꯗ ꯃꯄꯥꯡꯒꯜ ꯀꯟꯈꯠꯍꯟꯕ ꯇꯥꯔꯒꯗꯤ ꯆꯥꯏꯅꯥꯒꯤ ꯃꯊꯛꯇ ꯊꯕꯛ ꯑꯃ ꯅꯠꯇ꯭ꯔꯒ ꯑꯃꯗꯤ ꯁꯨꯡꯁꯣꯏ ꯁꯣꯏꯗꯅ ꯇꯧꯔꯛꯀꯅꯤ ꯍꯥꯏꯕꯁꯤ USAꯅꯁꯨ ꯌꯥꯝꯅ ꯃꯨꯟꯅ ꯈꯪꯂꯤꯕꯅꯤ꯫ ꯃꯔꯝ ꯑꯁꯤꯅ ꯏꯟꯗꯤꯌꯥ ꯑꯁꯤ USꯀꯤ ꯑꯣꯏꯅ ꯌꯥꯝꯅ ꯃꯔꯨ ꯑꯣꯏꯕ ꯀꯟꯇ꯭ꯔꯤ ꯑꯃ ꯑꯣꯏꯔꯤꯕꯅꯤ ꯍꯧꯖꯤꯛ ꯑꯁꯤ꯫ ꯑꯗꯨꯒ ꯍꯥꯏꯔꯤꯕ ꯋꯥꯐꯝ ꯑꯁꯤ ꯏꯟꯗꯤꯌꯥꯒꯤ ꯒꯣꯚꯔꯟꯃꯦꯟꯠ ꯑꯁꯤꯅꯁꯨ ꯌꯥꯝꯅ ꯃꯨꯟꯅ ꯈꯪꯂꯤꯕꯅꯤ꯫ ꯍꯧꯖꯤꯛ ꯂꯩꯔꯤꯕ ꯄꯣꯂꯤꯇꯤꯛꯁ ꯑꯁꯤ ꯃꯁꯤꯅꯤ꯫ ꯀꯦꯠꯁꯦꯒꯤ ꯃꯈꯥꯗ USꯅ ꯆꯥꯏꯅꯥ, ꯇꯔꯀꯤ ꯍꯥꯏꯔꯤꯕ ꯀꯟꯇ꯭ꯔꯤ ꯑꯅꯤ ꯑꯁꯤ ꯔꯁꯤꯌꯥꯒ ꯗꯤꯐꯦꯟꯁ ꯗꯤꯜ ꯇꯧꯕꯒꯤꯗꯃꯛꯇ ꯃꯈꯣꯏꯕꯨ ꯁꯦꯡꯁꯟ ꯇꯧꯗꯨꯅ ꯊꯝꯂꯤꯕꯅꯤ꯫ ꯑꯗꯨꯒ ꯍꯧꯖꯤꯛ ꯁꯥꯎꯗꯤ ꯑꯔꯥꯕꯤꯌꯥꯅꯆꯤꯡꯕ ꯀꯟꯇ꯭ꯔꯤꯁꯤꯡ ꯑꯁꯤꯁꯨ ꯔꯁꯤꯌꯥꯗꯒꯤ ꯍꯥꯏꯔꯤꯕ ꯗꯤꯐꯦꯟꯁ ꯁꯤꯁꯇꯦꯝ ꯑꯁꯤ ꯂꯧꯅꯕꯒꯤꯗꯃꯛꯇ ꯋꯥꯔꯤ ꯁꯥꯟꯅꯗꯨꯅ ꯂꯩꯔꯤꯕꯅꯤ꯫ ꯃꯇꯥꯡ ꯑꯁꯤꯗ ꯀꯔꯤꯒꯨꯝꯕ USꯅ ꯏꯟꯗꯤꯌꯥꯕꯨ ꯁꯦꯡꯁꯟ ꯇꯧꯍꯧꯗꯕ ꯇꯥꯔꯒꯗꯤ ꯑꯇꯣꯞꯄ ꯀꯟꯇ꯭ꯔꯤꯁꯤꯡꯁꯨ ꯃꯈꯥ ꯇꯥꯅ ꯇꯧꯔꯛꯅꯕꯒꯤ ꯑꯣꯏꯊꯣꯛꯄ ꯑꯗꯨꯁꯨ ꯂꯩꯔꯤꯕꯅꯤ꯫ ꯅꯥꯀꯜ ꯑꯃꯔꯣꯝꯗꯅ ꯍꯧꯖꯤꯛ ꯑꯁꯤ ꯆꯥꯏꯅꯥꯅ USAꯗꯒꯤ ꯍꯦꯟꯒꯠꯈꯤꯕ ꯌꯥꯕꯒꯤ ꯆꯥꯡꯗ ꯂꯩꯔꯤꯕ ꯃꯇꯝ ꯑꯁꯤꯗ ꯀꯔꯤꯒꯨꯝꯕ ꯃꯈꯣꯏꯅ ꯏꯟꯗꯤꯌꯥꯕꯨ ꯁꯦꯡꯁꯟ ꯇꯧꯔꯨꯕ ꯇꯥꯔꯒꯗꯤ, USAꯒꯤ ꯃꯥꯌꯣꯛꯇ ꯏꯟꯗꯤꯌꯥꯅ ꯆꯠꯈꯤꯕ ꯇꯥꯔꯒꯗꯤ ꯃꯈꯣꯏꯒꯤ ꯑꯣꯏꯅꯁꯨ ꯑꯗꯨꯛꯀꯤ ꯃꯇꯤꯛ ꯆꯥꯎꯕ ꯃꯥꯡꯖꯕ ꯑꯃꯅꯤ꯫ ꯃꯁꯤꯅ ꯃꯔꯝ ꯑꯣꯏꯗꯨꯅ ꯍꯧꯖꯤꯛ ꯂꯩꯔꯤꯕ ꯐꯤꯕꯝ ꯑꯁꯤ USꯀꯤ ꯑꯣꯏꯅ ꯌꯥꯝꯅ ꯂꯨꯕ ꯐꯤꯕꯝ ꯑꯃꯈꯛꯅꯤ꯫ ꯀꯔꯝꯕ ꯈꯣꯡꯊꯥꯡ ꯂꯧꯈꯠꯂꯛꯄꯒꯦ ꯍꯥꯏꯕꯗꯨꯗꯤ ꯃꯌꯥꯝ ꯄꯨꯟꯅ ꯉꯥꯏꯃꯤꯟꯅꯁꯤ꯫